ꯍꯦꯜꯂꯣ ꯃꯌꯥꯝ꯫ ꯅꯍꯥꯟꯁꯦ, ꯅꯍꯥꯟ ꯍꯥꯏꯗ꯭ꯔꯥ, ꯇꯤꯟꯗꯤꯟ ꯅꯤꯅꯤ ꯍꯨꯝꯅꯤꯗꯤ ꯁꯨꯔꯦꯀꯣ꯫ ꯚꯤꯗꯤꯑꯣ ꯑꯃ ꯗꯥꯎꯟꯂꯣꯗ ꯇꯧꯔꯨꯕꯅꯦ, ꯃꯤꯒꯤ ꯚꯤꯗꯤꯑꯣ ꯑꯃ, ꯍꯥꯏꯕꯗꯤ ꯄ꯭ꯔꯤꯌꯥꯄꯇꯤ ꯄꯨꯖꯥꯄꯇꯤꯒꯤ ꯍꯧꯖꯤꯛꯇꯤ ꯚꯥꯏꯔꯦꯜ ꯆꯠꯂꯤꯅ ꯑꯗꯨ ꯚꯤꯗꯤꯑꯣꯁꯤꯡꯗꯣ, ꯃꯣꯏꯅꯤꯒꯤꯅ ꯃꯔꯝ ꯑꯣꯏꯗꯅ ꯑꯦꯅꯤ ꯚꯤꯗꯤꯑꯣ ꯑꯃ ꯊꯥꯡꯒꯠꯂꯗꯤ ꯑꯗꯨꯝ ꯚꯥꯏꯔꯦꯜ ꯆꯠꯂꯤꯗꯅ ꯃꯣꯏ ꯚꯤꯗꯤꯑꯣ꯫ ꯑꯩꯁꯨ ꯈꯜꯂꯤ, ꯑꯗꯨ ꯚꯤꯗꯤꯑꯣ ꯑꯩꯁꯨ ꯊꯥꯡꯒꯠꯂꯗꯤ ꯑꯩꯒꯤꯁꯨ ꯈꯤꯇꯪꯗꯤ ꯆꯦꯅꯦꯜꯗꯣ, ꯍꯥꯏꯗꯤ ꯁꯕꯁꯀ꯭ꯔꯥꯏꯕꯔ ꯈꯤꯇꯪ ꯚꯥꯔꯤꯅꯤ, ꯚ꯭ꯌꯨꯁ ꯈꯔ ꯂꯥꯛꯀꯅꯤ, ꯑꯩꯒꯤ ꯋꯥꯆ ꯇꯥꯏꯝꯒ ꯈꯤꯇꯪ ꯀꯝꯄ꯭ꯂꯤꯠ ꯑꯣꯏꯒꯗ꯭ꯔꯥ ꯍꯥꯏꯅ ꯑꯩꯁꯨ ꯃꯣꯏꯒꯤ ꯚꯤꯗꯤꯑꯣ ꯑꯃ ꯊꯥꯡꯒꯠꯆꯔꯨꯏ꯫ ꯑꯗꯣ ꯑꯩꯒꯤ ꯄꯪꯕꯗꯤ ꯀꯩꯅꯣ ꯍꯥꯏꯕꯗ, ꯑꯩꯅ ꯚꯤꯗꯤꯑꯣꯗꯣ ꯄꯨꯔꯥ, ꯍꯥꯏꯗꯤ, ꯂꯧꯔꯒ ꯄꯨꯔꯥ ꯑꯗꯨꯃꯥꯏꯅ ꯊꯥꯡꯒꯠꯂꯨꯔꯦ, ꯍꯥꯏꯗꯤ ꯑꯦꯗꯤꯠ ꯌꯥꯎꯗ꯭ꯔꯦ, ꯍꯥꯏꯗꯤ ꯐꯨꯜ ꯚꯤꯗꯤꯑꯣ ꯑꯣꯏꯅ ꯊꯥꯡꯒꯠꯂꯨꯔꯦ꯫ ꯃꯣꯏꯅ ꯊꯥꯡꯒꯠꯄ ꯃꯤꯗꯨꯒꯤ ꯃꯥ ꯀꯃꯥꯏꯅ ꯊꯥꯡꯒꯠꯂꯤ ꯑꯗꯨꯃꯥꯏꯅ ꯁꯦꯝ ꯁꯦꯝ ꯑꯩꯁꯨ ꯊꯥꯡꯒꯠꯂꯨꯔꯦ꯫ ꯑꯗꯣ ꯑꯩꯅꯁꯨ ꯈꯤꯇꯪ ꯁꯦꯝꯍꯧꯔꯗꯤ ꯐꯕ, ꯁꯦꯝꯍꯧꯗꯕꯤꯗ ꯗꯥꯏꯔꯦꯛ ꯑꯗꯨꯃꯥꯏꯅ ꯊꯥꯡꯒꯠꯂꯨꯔꯦ꯫ ꯑꯗꯣ ꯃꯤꯗꯨꯅ ꯍꯥꯏꯔꯛꯄ, "ꯚꯤꯗꯤꯑꯣꯗꯣ ꯀꯛꯊꯠꯂꯨ, ꯀꯣꯟꯅ ꯃꯣꯅꯤꯇꯥꯏꯖ ꯑꯣꯏꯕꯗ ꯑꯩ ꯆꯦꯅꯦꯜꯁꯦ ꯄ꯭ꯔꯣꯕ꯭ꯂꯦꯝ ꯑꯣꯏꯒꯅꯤ ꯀꯣꯟꯅ ꯃꯣꯅꯤꯇꯥꯏꯖ ꯑꯣꯏꯕ ꯃꯇꯝꯗ, ꯑꯗꯨꯒꯤ ꯀꯛꯊꯠꯂꯨ" ꯍꯥꯏꯅ ꯑꯩꯁꯨ ꯀꯛꯊꯠꯈ꯭ꯔꯦ꯫ ꯑꯗꯨꯅ ꯃꯔꯝ ꯑꯣꯏꯗꯨꯅ ꯑꯩ ꯄꯨꯔꯨꯕꯅꯅꯦ ꯑꯩꯕꯨ ꯅꯣꯛꯅꯕꯤꯔꯤꯕ, ꯃꯤꯒꯤ ꯚꯤꯗꯤꯑꯣ ꯊꯥꯡꯒꯠꯂꯦ ꯍꯥꯏꯗꯅ꯫ ꯀꯩꯅꯣ ꯍꯥꯏꯗ ꯑꯩꯇꯪ ꯅꯠꯇꯦꯅ, ꯃꯤ ꯄꯨꯝꯅꯃꯛ ꯍꯥꯏꯕ ꯌꯥꯏ ꯍꯧꯖꯤꯛꯀꯥꯟ꯫ ꯃꯤ ꯄꯨꯝꯅꯃꯛ ꯄꯨꯖꯥꯄꯇꯤ, ꯄ꯭ꯔꯤꯌꯥꯄꯇꯤꯒꯤ ꯃꯔꯝ ꯑꯣꯏꯗꯨꯅ ꯚꯤꯗꯤꯑꯣ ꯌꯥꯝ ꯊꯥꯡꯒꯠꯂꯦ꯫ ꯑꯗꯨꯒꯤ ꯑꯩꯁꯨ ꯑꯗꯨꯃꯥꯏꯅ ꯊꯥꯡꯒꯠꯂꯨꯔꯦ꯫ ꯑꯗꯨꯅꯤ꯫ ꯃꯤꯒꯤ ꯚꯤꯗꯤꯑꯣꯗꯣ ꯑꯩꯇꯪ ꯅꯠꯇꯦ, ꯃꯤ ꯄꯨꯝꯅꯃꯛꯁꯨ ꯍꯥꯞꯄꯤ, ꯈꯪꯉꯕ? ꯃꯤꯅ ꯉꯥꯡꯉꯛꯇꯦ, ꯉꯥꯡꯉꯩ ꯅꯠꯇꯦ ꯃꯥꯒꯤꯗꯣ, ꯈꯪꯉꯕ? ꯑꯩꯒꯤ ꯄ꯭ꯔꯣꯕ꯭ꯂꯦꯝ ꯑꯣꯏꯅꯦꯅ ꯍꯥꯏꯔꯛꯄꯅꯤ, ꯈꯪꯉꯕ? ꯑꯗꯨꯗꯤ ꯏꯟꯗꯥꯏꯔꯦꯛꯇ ꯉꯥꯡꯉꯛꯑꯕꯅꯤ꯫ ꯆꯦꯅꯦꯜꯗꯣ ꯀꯣꯟꯅ ꯑꯩꯒꯤ ꯃꯣꯅꯤꯇꯥꯏꯖ ꯑꯣꯏꯕꯗ ꯄ꯭ꯔꯣꯕ꯭ꯂꯦꯝ ꯂꯥꯛꯀꯅꯤ ꯍꯥꯏꯅꯅꯦ ꯍꯥꯏꯔꯛꯏꯕ꯫ ꯅꯉꯣꯟꯗ ꯉꯥꯡꯉꯛꯏꯅꯤꯗꯣ ꯏꯟꯗꯥꯏꯔꯦꯛꯂꯤ꯫ ꯉꯥꯡꯉꯩ ꯅꯠꯇꯦ, ꯃꯤ ꯄꯨꯝꯅꯃꯛꯁꯨ ꯍꯥꯞꯅꯩꯗꯨꯗꯤ ꯚꯤꯗꯤꯑꯣ ꯄ꯭ꯔꯤꯌꯥꯄꯇꯤ ꯄꯨꯖꯥꯄꯇꯤꯒꯤ ꯃꯔꯝ ꯑꯣꯏꯅ꯫ ꯚꯤꯗꯤꯑꯣ ꯃꯌꯥꯝ ꯊꯥꯡꯒꯠꯅꯩ ꯃꯤꯁꯨ꯫ ꯅ꯭ꯌꯨꯁ ꯁꯥꯔꯤꯅꯤ ꯃꯣꯏꯗꯤ꯫ ꯅ꯭ꯌꯨꯁ ꯂꯩꯇꯕ꯫ ꯇꯥꯖꯥ ꯇꯥꯖꯥ ꯈꯕꯔꯤ ꯒꯥꯏꯗꯣ ꯑꯗꯨꯅꯤ꯫ ꯒꯔꯝ ꯒꯔꯝ꯫ ꯑꯗꯨꯁꯤꯡꯗꯣ ꯃꯌꯥꯝ ꯇꯥꯅꯤꯡꯉꯤ, ꯌꯦꯡꯅꯤꯡꯉꯤ꯫ ꯑꯩꯈꯣꯏ ꯌꯨꯝꯒꯤ ꯍꯥꯂꯠ ꯌꯦꯡꯉꯨꯅꯦ꯫ ꯑꯁꯦ ꯒ꯭ꯔꯤꯜꯁꯤꯡꯁꯦ ꯄꯦꯟ ꯇꯧꯅꯤ ꯍꯥꯏꯅ ꯁꯤꯠꯇꯣꯛ ꯅꯥꯟꯊꯣꯛꯅ ꯁꯤꯊꯕ ꯈꯣꯠꯊꯕ, ꯑꯁ, ꯃꯣꯝꯄꯥꯛ ꯃꯣꯝꯗꯨꯒ ꯂꯣꯏ ꯂꯧꯊꯣꯛꯇꯅ ꯇꯧꯔꯤꯁꯦ꯫ ꯃꯣꯠꯄꯁꯦ ꯈꯨꯃꯣꯠꯁꯦ꯫ ꯏꯆꯥꯅꯨꯄꯤꯅ ꯃꯔꯣꯜ ꯑꯃ ꯁꯣꯝꯗ ꯁꯅꯥꯄꯣꯠ ꯃꯌꯥꯝꯁꯤꯡ ꯆꯈꯥꯏꯔꯝꯕꯒꯤ꯫ ꯁꯣꯝꯗꯁꯨ ꯇꯧꯔꯤ ꯄꯦꯟ꯫ ꯀꯥ ꯈꯤੜꯀꯤ ꯑꯅꯤꯗꯨ ꯂꯣꯏꯔꯦ ꯄꯦꯟ ꯇꯧꯕ꯫ ꯍꯧꯖꯤꯛ ꯑꯅꯤ ꯑꯃ ꯋꯥꯠꯂꯦ, ꯆꯥꯛꯈꯨꯝꯒ ꯁꯤ ꯀꯥꯁꯤꯒ꯫ ꯑꯩꯈꯣꯏꯒꯤ, ꯀꯩ ꯍꯥꯏꯅꯤ, ꯃꯤꯁꯇ꯭ꯔꯤꯁꯦ ꯌꯦꯡꯁꯤ ꯃꯌꯥꯝ꯫ ꯍꯥꯏ ꯃꯌꯥꯝ꯫ ꯀꯗꯥꯏꯅꯣ ꯃꯤꯁꯇ꯭ꯔꯤꯗꯣ? ꯑꯝꯇ ꯃꯁꯛꯁꯦ ꯎꯠꯆꯒꯦ, ꯃꯤꯁꯇ꯭ꯔꯤꯁꯤꯒꯤ ꯃꯁꯛꯁꯦ꯫ ꯑꯩꯈꯣꯏ ꯃꯤꯁꯇ꯭ꯔꯤ ꯑꯅꯤꯁꯦ ꯃꯁꯛ ꯎꯠꯂꯛꯀꯦ꯫ ꯃꯤꯁꯇ꯭ꯔꯤ ꯑꯃꯁꯤꯒ ꯂꯩꯔꯦ꯫ ꯃꯤꯁꯇ꯭ꯔꯤ ꯑꯃ ꯊꯤꯠꯂꯤ꯫ ꯑꯁꯤ ꯈꯤꯔꯀꯤ ꯑꯃ ꯋꯥꯠꯂꯤ꯫ ꯑꯁꯤ ꯈꯤꯔꯀꯤ ꯑꯃ ꯋꯥꯠꯂꯤ, ꯑꯅꯤ ꯑꯃ ꯋꯥꯠꯂꯤ, ꯑꯅꯤ ꯑꯃ ꯂꯣꯏꯔꯦ꯫ ꯁꯣꯝꯗ ꯑꯩꯈꯣꯏ ꯄꯥꯎ ꯀꯨꯊꯤ ꯏꯔꯤ꯫ ꯑꯁꯦ ꯑꯩꯈꯣꯏ ꯍꯥꯟꯅꯒꯤ ꯂꯩꯔꯝꯕ ꯌꯨꯝꯅꯤ, ꯄꯨꯔꯅꯥ ꯌꯨꯝꯅꯤ, ꯊꯨꯒꯥꯏꯗ꯭ꯔꯤ꯫ ꯑꯗꯨꯒꯤ ꯇꯩꯁꯨ ꯇꯩꯕꯤꯗ꯭ꯔꯦ, ꯃꯣꯠꯄꯅꯁꯨ ꯂꯣꯏꯔꯦ, ꯊꯨꯒꯥꯏꯗꯣꯔꯦ ꯍꯥꯏꯅ, ꯊꯨꯒꯥꯏꯗ꯭ꯔꯣꯕꯅꯤꯅ ꯇꯩꯕꯤꯗ꯭ꯔꯦ꯫ ꯁꯣꯝꯗ ꯏꯆꯥꯅꯨꯄꯤ ꯀꯟꯅ ꯇꯨꯝꯃꯤ꯫ ꯀꯔꯟꯁꯨ ꯁꯨꯃꯥꯏꯅ ꯇꯧꯋꯥ꯫ ꯍꯥ? ꯍꯥ, ꯇꯧꯋꯥ꯫ ꯁꯣꯗꯣ꯫ ꯁꯨꯃꯥꯏꯅ ꯇꯧ꯫ ꯃꯥꯃꯣꯒ ꯄꯄꯥꯒ ꯍꯧꯖꯤꯛ ꯄꯦꯟ ꯇꯧꯅꯤꯀꯣ, ꯑꯩꯈꯣꯏ ꯈꯤꯔꯀꯤ꯫ ꯑꯗꯨ ꯒꯟꯗꯥ ꯇꯧꯗꯣꯏ꯫ ꯒꯟꯗꯥꯁꯨ ꯇꯧꯋꯦꯕ? ꯒꯟꯗꯥ ꯇꯧ꯫ कौन गंदा किया? ꯃꯃꯥ, ꯁꯤꯁꯦ ꯄꯥꯟꯗꯨ, ꯄꯥꯟꯗꯨ ꯁꯤꯁꯦ꯫ ꯀꯥꯏꯗ? ꯁꯤꯗ꯫ ꯗꯣ, ꯗꯣ꯫ ꯀꯥꯏ, ꯀꯥꯏ, ꯄꯤꯔꯣ, ꯄꯤꯔꯣ, ꯄꯥꯟꯕꯤꯔꯒꯦ, ꯆꯪꯉꯨ ꯂꯥꯎ꯫ ꯄꯥꯟꯕꯤꯌꯨ꯫ ꯅꯪ ꯀ꯭ꯔꯤꯁꯅ ꯁꯥꯗ꯭ꯔꯣ? ꯅꯪ ꯅꯨꯄꯤꯅꯤꯅꯦ꯫ ꯅꯪ ꯅꯨꯄꯤꯅ ꯀ꯭ꯔꯤꯁꯅ ꯁꯥꯟꯅꯗꯦꯅꯦ꯫ ꯅꯪꯗꯤ ꯔꯥꯙꯥ ꯑꯣꯟꯗꯣꯏꯕ꯫ ꯀꯥꯅ꯫ ꯅꯪ ꯀꯅꯥ ꯑꯣꯟꯍꯟꯕ꯭ꯔꯣ? ꯖꯥꯔꯦ꯫ ꯃꯥ ꯔꯥꯙꯥ ꯑꯣꯟꯈ꯭ꯔꯗꯤ ꯀ꯭ꯔꯤꯁꯅꯗꯣ ꯐꯨꯕꯤꯕ꯭ꯔꯥ ꯈꯪꯗꯦ꯫ ꯔꯥꯙꯥ ꯑꯣꯟꯈ꯭ꯔꯗꯤ꯫ ꯀꯔꯤ ꯃꯀꯣꯏ ꯆꯣꯡꯕ꯭ꯔꯣ ꯑꯗꯨꯒꯤꯁꯨ? ꯇꯨꯁꯤ ꯕ꯭ꯔꯥꯁ꯫ ꯅꯈꯨꯠꯅ ꯕ꯭ꯔ ꯕ꯭ꯔ ꯀꯛꯊꯠꯀꯣ꯫ ꯕ꯭ꯔꯥꯁ ꯀꯥꯇꯤꯗꯣ꯫ ꯁꯦꯡꯉꯦꯀꯣ, ꯑꯣꯐ ꯇꯧꯔꯣ꯫ ꯑꯗꯨꯗꯤ ꯑꯩ ꯚ꯭ꯌꯨꯁ ꯂꯥꯛꯅꯤꯡꯉꯦ, ꯐꯖꯅ ꯋꯥꯍꯩ ꯑꯃꯅꯤꯈꯛ ꯐꯖꯅ ꯍꯥꯏꯔꯣ꯫ ꯐꯥꯒꯤ ꯇꯧꯔ ꯂꯩ꯫ ꯅꯝꯊꯤꯈ꯭ꯔꯖꯥꯠꯅꯤ ꯁꯤ ꯄꯣꯠꯁꯦ꯫ ꯅꯝꯊꯤꯕꯅꯤ, ꯊꯣꯛꯑꯣ, ꯊꯣꯛꯑꯣ꯫ ꯀꯩ ꯀꯩꯅꯣ ꯈꯛꯇꯪ ꯍꯥꯏꯕꯤꯌꯨ꯫ ꯀꯩ ꯀꯩꯅꯣ ꯈꯛꯇꯪ ꯍꯥꯏꯕꯤꯌꯣꯕ, ꯑꯩꯒꯤ ꯚ꯭ꯌꯨꯁ ꯂꯥꯛꯅꯕꯒꯤ꯫ ꯃꯤꯒꯤ ꯚꯤꯗꯤꯑꯣ ꯊꯥꯡꯒꯠꯄꯕꯨ ꯗꯥꯎꯟꯂꯣꯗ ꯇꯧꯔ ꯚ꯭ꯌꯨꯁ ꯂꯥꯛꯅꯕꯒꯤ꯫ ꯃꯤꯒꯤꯁꯨ ꯊꯥꯡꯒꯠꯂꯤ, ꯃꯤꯁꯤꯡꯗꯤ ꯊꯥꯡꯒꯠꯂꯤ꯫ ꯑꯣꯖꯥ꯫